Good morning. ꯑꯍꯥꯟꯕꯗ ꯑꯩꯈꯣꯏꯒꯤ 12ꯀꯤ ꯑꯦꯛꯖꯥꯝ ꯊꯥꯒꯗꯧꯔꯤꯕ ꯑꯉꯥꯡ ꯃꯌꯥꯝ ꯀꯣ, ꯒꯨꯗ ꯂꯛ꯫ ꯉꯁꯤ ꯑꯦꯛꯖꯥꯝ ꯍꯧꯕ ꯅꯨꯃꯤꯠꯅꯦ ꯅꯣꯏꯒꯤ꯫ ꯑꯗꯨꯗꯨꯅ ꯍꯥꯏꯗꯤ ꯅꯣꯏꯅ ꯑꯈꯪꯕ ꯃꯌꯥꯝꯗꯣ, ꯅꯍꯥꯟꯈꯩ ꯄꯥꯕ ꯃꯌꯥꯝꯗꯣ, ꯀꯣꯏꯁꯟꯁꯇꯣ ꯑꯗꯨ ꯉꯥꯛꯇ ꯂꯥꯛꯄꯁꯨ ꯑꯣꯏꯔꯁꯅꯨꯀꯣ꯫ ꯑꯗꯣ ꯑꯩꯅ ꯉꯟꯇꯥ ꯚꯤꯗꯤꯑꯣ ꯁꯤꯌꯔ ꯇꯧꯔꯤꯁꯦ ꯀꯩꯒꯤꯅꯣ ꯍꯥꯏ ꯃꯇꯝꯁꯤꯗ, ꯑꯩꯈꯣꯏꯒꯤ ꯑꯐꯕ ꯇꯥꯏꯃꯤꯡꯁꯦ, ꯌꯨꯝꯗꯒꯤ ꯊꯣꯛꯀꯗꯕ ꯃꯇꯝ ꯍꯥꯏꯇꯥꯔꯦꯀꯣ꯫ ꯑꯗꯨꯒꯤ ꯑꯐꯕ ꯇꯥꯏꯃꯤꯡꯁꯦ ꯀꯔꯝ ꯀꯥꯟꯗꯅꯣ ꯍꯥꯏ ꯀꯥꯟꯁꯤꯗꯀꯣ, 7ꯀ ꯃꯤꯅꯤꯠ 10ꯗꯒꯤꯅ ꯄꯨꯡ 9:30 ꯍꯥꯏꯇꯥꯔꯦꯀꯣ꯫ ꯑꯗꯣ 9:30ꯕꯨꯗꯤ ꯑꯗꯨꯒꯤ ꯃꯃꯥꯡꯗꯕꯨꯗꯤ ꯆꯠꯂꯅꯤꯀꯣ꯫ ꯑꯗꯨꯅ ꯍꯥꯏꯗꯤ ꯁꯨꯝ ꯍꯥꯏꯔꯛꯑꯒꯗꯤ 7ꯀ ꯃꯤꯅꯤꯠ 10 ꯀꯣ, 7ꯀ ꯃꯤꯅꯤꯠ 10ꯗꯒꯤꯅ 45 ꯐꯥꯎꯕ ꯑꯃ ꯂꯩꯔꯦꯅꯀꯣ꯫ 45ꯗꯩꯅ 60 ꯍꯥꯏꯇꯥꯔꯦꯀꯣ, 7:45ꯇꯩꯅ ꯀꯩꯅꯣ, 8 ꯇꯥꯕꯩ ꯃꯅꯨꯡꯁꯦ, ꯍꯥꯏꯗꯤ ꯃꯤꯅꯤꯠꯁꯦ ꯍꯥꯏꯇꯥꯔꯦ, ꯃꯤꯅꯤꯠꯁꯇ ꯍꯣꯜꯂꯛꯑꯒꯗꯤꯀꯣ, ꯍꯥꯏꯗꯤ 45 ꯇꯨ 60 ꯃꯤꯅꯤꯠꯁꯤꯗꯗꯤ ꯊꯣꯛꯄꯤꯒꯅꯣꯕ꯫ ꯑꯗꯨꯒ ꯄꯨꯡ 8ꯗ ꯑꯃ ꯌꯥꯏꯀꯣ, ꯑꯦꯛꯖꯦꯛ ꯄꯨꯡ 8, 8 ꯍꯥꯏꯔꯒꯗꯤ ꯌꯥꯝ ꯐꯩꯀꯣ, 8, 8 ꯃꯤꯅꯤꯠ 5ꯒꯨꯝꯕ ꯆꯠꯂꯒꯁꯨ ꯀꯩꯁꯨ ꯀꯥꯏꯗꯦꯀꯣ꯫ ꯑꯗꯨꯒ ꯑꯃꯅ 8:30 ꯌꯥꯏ, 8 ꯃꯤꯅꯤꯠ 40 ꯌꯥꯏ, 45 ꯍꯦꯟꯗꯣꯛꯑꯒꯗꯤ ꯑꯃꯨꯛꯀ ꯍꯥꯏꯇꯥꯔꯦꯀꯣ, ꯈꯤꯇꯪ ꯑꯗꯨꯒꯤ ꯃꯃꯥꯡꯗ ꯊꯣꯛꯄꯅꯤ ꯈꯪꯗꯦ, ꯅꯠꯇ꯭ꯔꯒ ꯍꯥꯏꯗꯤ 9 ꯀꯣ, 9ꯗꯗꯤ ꯑꯦꯛꯖꯥꯝ ꯍꯧꯅꯔꯝꯕꯁꯨ ꯌꯥꯔꯦꯀꯣ꯫ ꯑꯗꯨꯗꯨꯅ ꯍꯥꯏꯗꯤ ꯈ꯭ꯋꯥꯏꯗꯒꯤ ꯕꯦꯁ ꯇꯥꯏꯃꯤꯡꯁꯦ ꯍꯥꯏꯔꯒꯗꯤ 7:30, 7 ꯃꯤꯅꯤꯠ 40, ꯑꯗꯨꯒ 8 ꯀꯣ, 8, 8:30, 8 ꯃꯤꯅꯤꯠ 40, ꯁꯤꯒꯤ ꯃꯇꯝꯁꯦ ꯍꯥꯏꯐꯦꯠꯇꯪ ꯌꯦꯡꯕꯤꯔꯣꯀꯣ, ꯍꯥꯏꯗꯤ ꯀꯩꯅꯣ ꯇꯧꯕꯒꯤ, ꯑꯦꯛꯖꯥꯝ ꯊꯣꯛꯄꯒꯤ ꯑꯣꯏꯅ ꯍꯥꯏꯔꯒꯗꯤꯀꯣ꯫ ꯑꯗꯣ ꯁꯤꯁꯤꯅ ꯑꯩꯈꯣꯏꯒꯤ ꯃꯇꯝ, ꯍꯥꯏꯗꯤ ꯑꯩꯅ ꯚꯤꯗꯤꯑꯣ ꯍꯥꯄꯛꯄꯗꯨꯗꯤ ꯈꯤꯇꯪ ꯊꯦꯡꯒꯗꯕꯅꯤꯅ, ꯑꯗꯨꯅ ꯁꯤꯅ ꯍꯥꯟꯅ ꯉꯟꯇꯥ ꯍꯥꯞꯄꯦꯀꯣ꯫ ꯍꯥꯏꯗꯤ ꯌꯨꯝꯗꯒꯤ ꯊꯣꯛꯄ ꯃꯇꯝꯗ ꯀꯩꯅꯣ ꯇꯧ, ꯑꯗꯨꯒ ꯁꯨꯝ ꯑꯊꯨꯝꯕꯒꯨꯝꯕ ꯑꯃ ꯆꯥꯔꯒ ꯊꯣꯛꯎꯀꯣ꯫ ꯑꯊꯨꯝꯕ ꯍꯥꯏꯔꯒꯗꯤ ꯑꯊꯨꯝꯕ ꯂꯩꯕ ꯈꯣꯠꯄ ꯀꯩꯝꯇ ꯅꯠꯇ꯭ꯔꯒꯁꯨꯀꯣ, ꯆꯥꯛꯈꯨꯝꯗꯒꯤ ꯆꯤꯅꯤ ꯈꯤꯇꯪ ꯑꯣꯏꯇꯥꯔꯒꯁꯨꯀꯣ, ꯑꯉꯥꯡꯗꯒꯨꯝꯕ ꯑꯗꯨꯃꯥꯏꯅ ꯄꯤꯖꯕꯤꯌꯣꯕ꯫ ꯍꯥꯏꯗꯤ ꯑꯩꯅ ꯑꯉꯥꯡ ꯄꯩꯈꯥ ꯊꯥꯕ ꯆꯠꯀꯗꯣꯔꯤꯕ ꯑꯉꯥꯡꯗꯣ ꯍꯥꯏꯇꯥꯔꯦꯀꯣ, ꯑꯩ ꯏꯆꯥꯗꯣ, ꯑꯗꯨꯗ ꯍꯥꯏꯗꯤ ꯆꯤꯅꯤ ꯈꯤꯇꯪ ꯑꯗꯨꯃꯥꯏꯅ ꯍꯥꯏꯗꯤ ꯃꯉꯣꯟꯗ ꯃꯌꯥꯗꯨꯗ ꯍꯥꯏꯇꯥꯔꯦ, ꯑꯩꯈꯣꯏꯅ ꯈꯤꯇꯪ ꯏꯟꯕꯤꯌꯣꯕ꯫ ꯑꯗꯨꯗꯨꯃ ꯇꯧꯕꯤꯕ ꯌꯥꯔꯦꯀꯣ꯫ ꯑꯗꯨꯒ ꯃꯥꯒꯤ ꯂꯦꯐꯀꯤ ꯍꯦꯟꯒꯨꯝꯕꯗ ꯍꯥꯏꯇꯥꯔꯦꯀꯣ, ꯂꯦꯐꯀꯤ ꯑꯥꯔꯝꯁꯀꯨꯝꯕ ꯀꯩꯒꯨꯝꯕ, ꯍꯥꯏꯗꯤ ꯄꯥꯝꯕꯣꯝ ꯈꯤꯇꯪ ꯑꯩꯈꯣꯏ ꯁꯦꯒꯥ ꯃꯌꯥꯒꯨꯝꯕ ꯀꯩꯒꯨꯝꯕꯁꯦ, ꯑꯣꯏ ꯊꯪꯕ ꯁꯥꯏꯠꯁꯤꯗ, ꯅꯨꯄꯥ ꯑꯣꯏꯔꯁꯨ ꯅꯨꯄꯤ ꯑꯣꯏꯔꯁꯨ ꯑꯣꯏ ꯊꯪꯕ ꯁꯥꯏꯠꯁꯤꯗ ꯑꯩꯈꯣꯏꯅ ꯀꯩ ꯅꯝꯕꯔ ꯏꯕꯤꯕ ꯌꯥꯒꯗꯒꯦ ꯍꯥꯏ ꯀꯥꯟꯁꯤꯗꯀꯣ, 1176 ꯀꯣ꯫ 1176ꯁꯦ ꯋꯤꯁ ꯐꯨꯜꯐꯤꯜꯃꯦꯟ ꯅꯝꯕꯔꯅꯤꯀꯣ꯫ ꯋꯤꯁ ꯐꯨꯜꯐꯤꯜꯃꯦꯟ ꯍꯥꯏꯔꯒꯗꯤ ꯉꯁꯥꯏꯒꯤ ꯑꯩꯒꯤ ꯑꯉꯥꯡꯗꯨꯅ ꯍꯥꯏꯗꯤ ꯁ꯭ꯀꯣꯔ ꯀꯌꯥꯝ ꯇꯧꯅꯤꯡꯒꯦ ꯈꯣꯠꯀꯦ ꯍꯥꯏꯕꯗꯣ, ꯃꯥꯅ ꯄꯥꯝꯃꯤꯕ ꯋꯤꯁꯇꯣ ꯐꯪꯅꯕꯒꯤꯗꯃꯛꯇ ꯑꯩꯈꯣꯏꯅ ꯀꯩ ꯇꯧꯕ ꯇꯥꯏ? 1176ꯁꯦ ꯑꯉꯥꯡꯒꯤ ꯑꯣꯏ ꯊꯪꯕꯒꯤ ꯀꯩꯅꯣꯒꯨꯝꯕꯁꯤꯗ ꯀꯩꯅꯣ ꯇꯧꯕꯤꯕ ꯍꯥꯏꯇꯥꯔꯦꯀꯣ꯫ ꯑꯗꯣ ꯁꯨꯝ ꯀꯩꯅꯣꯁꯨ ꯑꯣꯏꯔꯦꯀꯣ, ꯏꯔꯥꯏ ꯅꯨꯃꯤꯠꯁꯨ ꯑꯣꯏꯔꯦꯀꯣ, ꯏꯔꯥꯏ ꯅꯨꯃꯤꯠ ꯑꯣꯏꯕꯅꯤꯅ ꯁ꯭ꯀꯥꯏ ꯕ꯭ꯂꯨꯒꯤ ꯐꯤ ꯃꯆꯦꯠ ꯑꯃ ꯀꯔꯤ ꯑꯃ ꯅꯠꯇ꯭ꯔꯒ ꯂꯨꯃꯥꯟꯒꯨꯝꯕ ꯀꯩꯒꯨꯝꯕꯁꯨ ꯑꯗꯨꯃꯥꯏꯅ ꯑꯗꯨꯝ ꯄꯤꯈꯥꯎꯗ ꯍꯥꯞꯄꯤꯕ ꯌꯥꯏꯀꯣ꯫ ꯑꯗꯨ ꯅꯠꯇ꯭ꯔꯒꯁꯨ ꯑꯗꯨꯝ ꯍꯥꯏꯗꯤ ꯃꯥꯒꯤ ꯔꯥꯁꯤꯒꯤ ꯑꯩꯈꯣꯏꯅ ꯀꯩꯅꯣ ꯈꯪꯉꯦꯅ ꯈꯜꯂꯁꯦꯕ, ꯀꯂꯔ ꯈꯪꯉꯦꯅ ꯈꯜꯂꯁꯦ, ꯑꯗꯨꯒꯤ ꯀꯂꯔꯒꯤ ꯍꯦꯡꯀꯤꯒꯨꯝꯕ ꯀꯩꯒꯨꯝꯕ ꯑꯃ ꯑꯉꯥꯡꯒꯤ ꯄꯣꯀꯦꯠꯇꯨꯗ ꯍꯥꯞꯄꯤꯕ꯫ ꯑꯗꯣ ꯁꯤꯁꯦ ꯑꯩ ꯈꯤꯇꯪ ꯅꯪꯅꯕꯗꯤ ꯁꯤꯌꯔ ꯇꯧꯔꯦꯀꯣ, ꯈꯔ ꯉꯟꯅ꯫ ꯑꯗꯣ ꯈꯔ ꯈꯤꯇꯪ ꯐꯣꯂꯣ ꯇꯧꯕꯤꯌꯣ ꯁꯤꯁꯦ, ꯑꯃꯨꯛ ꯍꯦꯟꯅ ꯑꯐꯕ ꯑꯣꯏꯅꯕ꯫ ꯑꯉꯥꯡꯅꯕꯨꯗꯤ ꯂꯥꯏꯔꯤꯛꯄꯨꯗꯤ ꯗꯃꯥ ꯑꯃ ꯄꯥꯔꯝꯒꯅꯤ, ꯑꯗꯨ ꯇꯥꯔꯒꯁꯨ ꯍꯥꯏꯇꯥꯔꯦꯀꯣ, ꯍꯥꯏꯗꯤ ꯁꯤ ꯇꯤꯞꯁ ꯈꯇꯪ ꯑꯃꯒ ꯍꯥꯞꯆꯤꯜꯂꯒ ꯍꯥꯏꯇꯥꯔꯦꯀꯣ, ꯃꯥꯅ ꯄꯥꯕꯗꯨꯒ ꯍꯥꯏꯗꯤ ꯁꯤꯒꯤ ꯃꯥꯒꯤ ꯂꯛꯀ ꯍꯥꯏꯇꯥꯔꯦꯀꯣ, ꯑꯃꯨꯛ ꯍꯦꯟꯅ ꯂꯛ ꯂꯩꯅꯕꯒꯤꯗꯃꯛꯇ ꯁꯤ ꯈꯤꯇꯪ ꯐꯣꯂꯣ ꯇꯧꯕꯤꯔꯣꯀꯣ ꯉꯁꯤꯒꯤ ꯑꯣꯏꯅ꯫ Thank you.